Hello ma'am, ma'am ay mulak sire ma'am masidi puri chajrake puri siga aduduga sisna alu sok ni ma'am sijina hawai thongba sagol hawai aina thongjabane aduduga kupsu yauri ma'am khwaidagi favorite ne tu kupsu aduduga sida kotna leire sidana ising leire ngasidi thakna ising oina tawre ma'am adudu ma'am saba horse alu sok tagi hana charse ne wow je hawa ma'am yam chaniya kainom hawa ma'am hawa yam try tawse ko hawa yam hawa thanda thongoi thakat padan te ko ma'am modo utpado farak tare mathangda dum utjarak wow je loi chuma alu je loi hap thara alu thongbo ja sin phara ma'am wow thi hawai ne sagol hawai wow je alu sok tagi hawai ne hele ma'am kupsu chajrake kanyam hawa ma'am imanabina subane sije ꯑꯩꯉꯣꯟꯗꯒꯤꯗꯤ ꯃꯣꯏꯅ ꯍꯦꯟꯅ ꯑꯃꯨꯛ ꯄꯥꯝꯃꯦꯕꯀꯣ ꯑꯩꯁꯨ ꯄꯥꯝꯃꯦꯕ ꯑꯗꯣ ꯃꯣꯏꯅ ꯍꯦꯟꯅ ꯄꯥꯝꯃꯦ ꯑꯩꯉꯣꯟꯗꯒꯤ ꯑꯗꯨꯒ ꯑꯩꯗꯤ ꯃꯣꯔꯣꯛꯁꯨ ꯀꯌꯥ ꯆꯥꯗꯦꯕ ꯑꯗꯣ ꯃꯣꯏ ꯑꯅꯤ ꯇꯧꯔꯗꯤ ꯃꯔꯛ ꯃꯔꯛꯇ ꯃꯣꯏ ꯑꯅꯤꯁꯨ ꯑꯩ ꯈꯜꯂꯒ ꯃꯣꯔꯣꯛ ꯁꯥꯍꯟꯗꯦꯕ ꯑꯗꯨꯒ ꯃꯣꯔꯣꯛ ꯁꯥꯕꯗꯣ ꯑꯩꯁꯨ ꯑꯗꯨꯝ ꯃꯔꯛ ꯃꯔꯛꯇ ꯆꯥꯏꯌꯦ ꯃꯣꯏ ꯏꯃꯥꯟꯅꯕꯤꯒꯤ ꯃꯔꯛꯇ ꯑꯗꯨꯝ ꯌꯥꯎꯕ ꯆꯥꯏ ꯃꯣꯏ ꯑꯅꯤꯒꯤ ꯃꯔꯛꯇ ꯄꯨꯔꯤꯅ ꯍꯥꯎꯕꯁꯤꯗꯤ ꯃꯣꯏꯅꯤ ꯑꯩ ꯈꯜꯂꯒ ꯆꯥꯗꯤ ꯃꯣꯔꯣꯛ ꯈꯔ ꯈꯔ
ꯗꯤ ꯌꯥꯝꯅ ꯁꯥꯟꯗꯕꯤ ꯈꯔ ꯑꯗꯨꯝ ꯆꯥꯡꯗ ꯑꯣꯏꯕꯅꯦꯕ ꯑꯗꯣ ꯃꯣꯏꯅ ꯃꯣꯔꯣꯛ ꯁꯥꯕ ꯆꯥꯕꯗꯣ ꯑꯩꯁꯨ ꯑꯗꯨꯝ ꯌꯥꯎꯁꯜꯂꯦꯕ ꯍꯥꯎꯔꯝꯃ ꯃꯌꯥꯝ ꯑꯩꯅ ꯆꯥꯕ ꯃꯇꯝꯗ ꯃꯁꯤꯡ ꯍꯥꯏꯍꯧꯗ꯭ꯔꯦ 12ꯔ 11ꯔ ꯀꯩꯅꯣꯝ ꯁꯨꯝ ꯄꯨꯔꯤꯁꯨ ꯑꯗꯨꯝ ꯄꯥꯝꯃꯦ ꯆꯦ ꯊꯥꯔꯒ ꯄꯨꯔꯤ ꯍꯧꯔ ꯆꯥꯔꯛꯏꯅꯦ ꯄꯨꯔꯤꯗ ꯅꯠꯇꯦꯗ ꯍꯦꯟꯖꯥꯡ ꯃꯈꯜ 3-4ꯒꯁꯦ ꯆꯦ ꯊꯥꯔꯒ ꯆꯥꯔꯛꯏꯅꯦ ꯊꯣꯡꯉꯒ ꯃꯔꯝ ꯇ꯭ꯔꯦꯅꯤꯡ ꯆꯠꯄꯗ ꯅꯨꯡꯁꯤ ꯑꯗꯨ ꯃꯇꯝꯗ ꯃꯣꯏ ꯍꯦꯟꯖꯥꯡꯗꯣ ꯆꯥꯕꯨꯗꯤ ꯆꯥꯏꯌꯦꯕ ꯑꯗꯨꯒ ꯑꯩꯈꯣꯏꯒꯤꯗꯣ ꯑꯗꯨꯝ ꯑꯩꯈꯣꯏ ꯈꯨꯊꯣꯡꯒꯗꯤ ꯃꯥꯟꯅꯗꯦꯗꯅ ꯑꯗꯨꯒꯤ ꯃꯔꯛ ꯃꯔꯛꯇꯗꯤ ꯑꯩꯈꯣꯏ ꯊꯣꯡꯉ ꯆꯥꯕꯅꯤ ꯆꯦꯅ ꯊꯣꯡ ꯋꯥ ꯈꯨꯍꯥꯎꯁꯤ ꯃꯌꯥꯝ ꯌꯥꯝꯃꯜꯂꯦ ꯀꯨꯞꯁꯨꯁꯦ ꯆꯥ ꯉꯝꯃꯔꯣꯏ ꯁꯝꯗ ꯃꯤꯠ ꯆꯪꯉꯦ ꯍꯥꯎꯋꯦ ꯃꯌꯥꯝꯁꯤꯅ ꯂꯥꯁ ꯇꯟꯗꯣ ꯁꯤꯗ ꯈꯔ ꯀꯜꯂ ꯂꯩꯔꯦ ꯁꯤꯁꯨ
kitang kitang di sabore adum adi sai sai mà một sai ủa này sao bây giờ đi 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 cho tôi này tôi xì cha điều lên thật ta này hả đừng cha lại xong đến ở đường chân này ꯃꯌꯥꯝ ꯉꯁꯤꯗꯤ ꯂꯣꯏꯖꯔꯒꯦ ꯀꯨꯞꯁꯨꯁꯦ ꯂꯦꯝꯕꯨꯗꯤ ꯂꯦꯝꯃꯦ ꯑꯗꯣ ꯆꯥꯕ ꯌꯥꯗ꯭ꯔꯦ ꯑꯩ ꯗ꯭ꯌꯨꯇꯤ ꯆꯠꯇꯣꯏꯅꯦ ꯐꯔꯛ ꯇꯥꯔꯛꯀꯅꯤ ꯑꯗꯣ ꯃꯌꯥꯝ ꯁꯤ ꯀꯨꯞꯁꯨꯁꯦ ꯑꯩꯈꯣꯏ ꯃꯅꯤꯄꯨꯔꯒꯤ ꯆꯦꯡꯗꯣ ꯅꯠꯇꯦꯕ ꯑꯩꯈꯣꯏ ꯃꯅꯤꯄꯨꯔ ꯆꯦꯡꯗꯣ ꯑꯣꯏꯔꯗꯤ ꯑꯃꯨꯛꯀꯁꯨ ꯍꯦꯟꯅ ꯇꯦꯁ ꯂꯩꯗꯣꯏꯅꯦ ꯑꯗꯨꯕꯨ ꯑꯗꯨꯝ ꯇꯦꯁꯇꯤ ꯂꯩꯈ꯭ꯔꯦ ꯍꯥꯏꯗꯤ ꯍꯥꯎꯔꯦꯕ ꯆꯥꯕꯗꯣ ꯐꯪꯗ꯭ꯔꯕꯅꯤꯅ ꯍꯥꯎꯔꯦ ꯃꯌꯥꯝ ꯑꯗꯣ ꯃꯌꯥꯝ ꯉꯁꯤꯒꯤꯗꯤ ꯃꯇꯥꯡꯁꯤꯗ ꯂꯣꯏꯖꯔꯒꯦ ꯃꯃꯥꯡꯒꯤ ꯚꯤꯗꯤꯑꯣꯁꯤꯡꯗ ꯌꯦꯡꯕꯤꯈꯤꯕꯁꯤꯡꯕꯨ ꯍꯩꯅ ꯂꯩꯇꯅ ꯊꯥꯒꯠꯂꯦ ꯑꯗꯨꯒ ꯃꯌꯥꯝ ꯃꯈꯥ ꯇꯥ ꯑꯩꯉꯣꯟꯗ ꯁꯞꯄꯣꯔꯠ ꯇꯧꯕꯤꯌꯣ ꯑꯗꯨꯒ ꯑꯩꯒꯤ ꯚꯤꯗꯤꯑꯣꯁꯤꯕꯨ ꯑꯅꯧꯕ ꯌꯦꯡꯕꯤꯕꯁꯤꯡꯅ ꯂꯥꯏꯛ ꯑꯃꯗꯤ ꯁꯕꯁꯀ꯭ꯔꯥꯏꯕ ꯇꯧꯕꯤꯔꯝꯃꯣ ꯃꯌꯥꯝ ꯑꯗꯨꯒ ꯀꯃꯦꯟꯁꯨ ꯄꯤꯕꯤꯔꯝꯃꯣ ꯀꯃꯦꯟ ꯃꯆꯥ ꯑꯃ ꯃꯌꯥꯝ ꯁꯥꯡꯗꯕꯤꯗ ꯃꯌꯥꯝ ꯉꯁꯤꯒꯤꯗꯤ ꯃꯇꯥꯡꯁꯤꯗ ꯂꯣꯏꯁꯤꯜꯂꯒꯦ ꯃꯌꯥꯝꯅ ꯆꯥꯍꯟꯅꯤꯡꯕ ꯂꯩꯔꯕꯁꯨ ꯑꯗꯨꯝ ꯚꯤꯗꯤꯑꯣꯗ ꯍꯥꯏꯕꯤꯔꯛꯑꯣ ꯀꯃꯦꯟꯗ ꯍꯥꯏꯕꯤꯔꯛꯑꯣ ꯃꯌꯥꯝ ꯉꯁꯤꯒꯤꯗꯤ ꯂꯣꯏꯖꯔꯒꯦ ꯕꯥꯏ ꯕꯥꯏ